ꯗꯒꯤ ꯉꯁꯤ ꯐꯥꯎꯕ ꯑꯩꯈꯣꯏ ꯕꯟꯁꯦ ꯃꯈꯥ ꯆꯠꯊꯔꯛꯄꯁꯤꯗ ꯃꯔꯤ ꯂꯩꯅꯕ ꯑꯣꯊꯣꯔꯤꯇꯤ ꯑꯃꯠꯇ ꯂꯥꯛꯑꯒ ꯑꯩꯈꯣꯏ ꯂꯝꯕꯤꯁꯤꯗꯩꯗ ꯊꯤꯡꯉꯤꯕ ꯈꯣꯠꯂꯤꯕꯁꯤꯡꯁꯦ ꯀꯔꯤꯃꯠꯇ ꯌꯦꯡꯁꯤꯟꯕꯤꯗꯕ꯫ ꯑꯗꯣ ꯑꯩꯈꯣꯏꯁꯤꯅ ꯕꯟꯁꯦ ꯇꯧꯒꯦ ꯍꯥꯏꯕꯅ ꯇꯧꯕꯗꯤ ꯅꯠꯇꯦ, ꯑꯗꯨꯕꯨ ꯑꯩꯈꯣꯏ ꯁꯤꯒꯤ ꯅꯥꯛ ꯌꯦꯠꯇ ꯇꯥꯔꯤꯕ ꯃꯤꯁꯤꯡꯁꯦ, ꯑꯩꯈꯣꯏꯒꯤ ꯎꯐꯨꯟꯁꯤꯡꯁꯤꯅ ꯑꯅꯥ ꯑꯌꯦꯛ ꯃꯌꯥꯝ ꯑꯃ ꯌꯥꯎꯔꯛꯄ, ꯑꯗꯨꯒ ꯑꯩ ꯏꯁꯥꯃꯛꯁꯨ ꯂꯣꯛ ꯊꯨꯡꯕ ꯀꯩꯗꯧꯕ ꯃꯌꯥꯝ ꯑꯃ ꯌꯥꯎꯔꯛꯄꯁꯤꯗꯒꯤ ꯈꯨꯗꯣꯡꯊꯤꯕ ꯃꯌꯥꯝꯁꯦ ꯃꯥꯌꯣꯛꯅꯔꯛꯄꯗꯒꯤ ꯑꯩꯈꯣꯏꯅ ꯕꯟꯁꯦ ꯇꯧꯖꯕꯅꯦꯕ꯫ ꯑꯗꯨ ꯁꯤꯗꯩꯁꯤꯗꯩꯗ ꯉꯁꯤ ꯐꯥꯎꯕ ꯁꯤꯗꯩꯗ ꯃꯔꯤ ꯂꯩꯅꯕ ꯑꯣꯊꯣꯔꯤꯇꯤ ꯑꯃꯠꯇ ꯂꯥꯛꯑꯒ ꯁꯤꯐꯥꯎ ꯃꯅꯨꯡꯁꯤꯗꯩꯗ ꯀꯣꯏꯂꯥꯁ ꯊꯥꯅꯤ, ꯑꯗꯨ ꯇꯧꯅꯤ, ꯑꯗꯥ ꯇꯧꯅꯤ ꯍꯥꯏꯕꯒꯤ ꯀꯃꯤꯠꯃꯦꯟ ꯑꯃꯠꯇ ꯑꯩꯈꯣꯏꯅ ꯇꯥꯕ ꯐꯪꯗꯕꯁꯤꯗ ꯑꯩꯈꯣꯏꯁꯦ ꯍꯧꯖꯤꯛ ꯐꯥꯎꯕ ꯑꯩꯈꯣꯏꯁꯤ ꯑꯣꯔꯤꯌꯦꯟꯇꯦꯜ ꯀꯣꯂꯦꯖꯇꯩꯅ ꯁꯤꯒꯤ ꯄꯥꯠꯁꯣꯏꯐꯥꯎꯁꯤꯗ ꯂꯩꯔꯤꯕ ꯀ꯭ꯂꯕ, ꯃꯩꯔꯥ ꯄꯥꯏꯕꯤ ꯁꯪꯁꯊꯥ ꯃꯌꯥꯝꯁꯤꯒ ꯈꯨꯠꯁꯝꯅꯔꯒ ꯑꯩꯈꯣꯏ ꯅꯣꯡꯃ ꯅꯣꯡꯃꯒꯤ ꯑꯀꯟꯕ ꯈꯣꯡꯖꯪ ꯆꯪꯁꯤꯜꯂꯛꯀꯦ ꯍꯥꯏꯕꯒꯤ ꯑꯗꯨꯗ ꯆꯞ ꯌꯨꯡꯅ ꯂꯦꯞꯄꯒ ꯍꯧꯖꯤꯛ ꯐꯥꯎꯕꯗ ꯑꯩꯈꯣꯏ ꯑꯄꯨꯟꯕꯒꯤ ꯁ꯭ꯇꯦꯟ ꯑꯃ ꯂꯦꯞꯄꯒ ꯂꯝꯕꯤꯁꯦ ꯀꯣꯏꯂꯥꯁ ꯊꯥꯗ꯭ꯔꯤꯐꯥꯎ ꯑꯩꯈꯣꯏꯅ ꯕꯟ ꯃꯈꯥ ꯆꯠꯊꯕ ꯍꯥꯏꯕꯁꯤꯗꯩꯗ ꯑꯩꯈꯣꯏ ꯂꯦꯞꯅꯔꯒ ꯍꯧꯖꯤꯛ ꯍꯧꯖꯤꯛ ꯂꯩꯖꯔꯤ꯫ ꯑꯗꯨꯒ ꯁꯤꯒꯤ ꯁꯤꯗꯩꯁꯤꯗꯩꯗ ꯑꯩꯈꯣꯏꯒꯤ ꯂꯝꯕꯤ ꯆꯠꯊꯣꯛ ꯆꯠꯁꯤꯟ ꯇꯧꯔꯤꯕꯁꯤꯡꯁꯤꯗꯩꯗ ꯑꯩꯒꯤ ꯑꯄꯤꯜ ꯑꯃ ꯑꯣꯏꯅ ꯇꯧꯖꯅꯤꯡꯉꯦꯕ꯫ ꯀꯔꯤꯅꯣ ꯍꯥꯏꯕꯗ, ꯕꯟ ꯇꯧꯕꯁꯤꯅ ꯑꯩꯈꯣꯏꯒꯤ ꯁꯦꯟꯃꯤꯠꯂꯣꯟꯗ ꯃꯌꯥꯝ ꯑꯃ ꯀꯥꯏꯔꯛꯄꯁꯤꯁꯨ ꯑꯩꯈꯣꯏ ꯏꯁꯥꯃꯛꯅꯁꯨ ꯈꯪꯖꯩ꯫ ꯑꯗꯨꯕꯨ ꯃꯌꯥꯝ ꯆꯪꯉꯒ ꯁꯤꯗꯩꯁꯤꯗꯩꯗ ꯁꯄꯣꯔꯠ ꯑꯝꯇꯪꯗꯤ ꯇꯧꯕꯁꯤ ꯄꯥꯝꯖꯩ ꯍꯥꯏꯕꯁꯦ ꯑꯩꯒꯤ ꯑꯄꯤꯜ ꯑꯣꯏꯅ ꯇꯧꯖꯅꯤꯡꯉꯤ꯫ ꯁꯤ ꯕꯟ ꯇꯧꯕꯤꯔꯤꯁꯤ ꯅꯨꯃꯤꯠ ꯀꯌꯥꯅꯤ ꯁꯨꯔꯦ ꯍꯟꯗꯛ? ꯏꯔꯥꯏ ꯅꯨꯃꯤꯠꯇꯒꯤ ꯇꯧꯔꯛꯄꯅꯦ꯫ ꯉꯁꯤ 4ꯅꯤ ꯁꯨꯔꯦ꯫ ꯁꯤꯐꯥꯎꯒꯤ ꯃꯅꯨꯡꯗ ꯍꯥꯏꯗꯤ ꯑꯣꯊꯣꯔꯤꯇꯤꯗꯒꯤ ꯋꯥꯔꯤ ꯁꯥꯔꯛꯄ ꯅꯠꯇ꯭ꯔꯒ ꯀꯔꯤꯒꯨꯝꯕ ꯑꯃꯐꯥꯎ ꯇꯥꯈꯤꯕ ꯂꯩꯇꯦ꯫ ꯀꯔꯤꯒꯨꯝꯕ ꯑꯝꯇ ꯑꯣꯊꯣꯔꯤꯇꯤ ꯑꯝꯇ ꯀꯩꯅꯣ ꯇꯧꯕ ꯂꯥꯛꯇꯦ꯫ ꯑꯗꯨꯒ ꯅꯍꯥꯟꯁꯦ ꯑꯩꯈꯣꯏ ꯁꯤ ꯄꯥꯠꯁꯣꯏꯁꯤꯗꯩꯗ ꯃꯣꯏ ꯃꯤ ꯑꯃꯅꯤ ꯂꯥꯛꯄꯗꯨꯁꯨ ꯑꯩꯈꯣꯏ ꯃꯣꯏꯅ ꯄꯤꯔꯛꯏꯕ ꯄꯥꯠꯁꯣꯏ ꯄꯨꯂꯤꯁ ꯂꯥꯛꯑꯝꯃꯦ꯫ ꯀꯃꯤꯠꯃꯦꯟꯗꯣ ꯑꯩꯈꯣꯏꯅ ꯃꯗꯨꯗꯩꯗ ꯊꯥꯖꯕ ꯊꯝꯗꯕꯗꯒꯤ ꯑꯩꯈꯣꯏꯅ ꯃꯈꯥꯁꯦ ꯆꯠꯊꯔꯛꯄꯅꯦꯕ꯫ ꯀꯔꯤꯒꯤꯅꯣ ꯍꯥꯏꯕꯗ ꯑꯩꯈꯣꯏ ꯃꯃꯥꯡꯗ ꯃꯣꯏꯅ ꯀꯣꯏꯂꯥꯁ ꯊꯥꯅꯤ ꯍꯥꯏꯔꯒ ꯅꯣꯡ ꯅꯤꯅꯤ ꯏꯁꯤꯡ ꯍꯦꯛ ꯆꯥꯏꯔꯒ ꯍꯦꯛ ꯊꯝꯕꯤꯔꯝꯕ, ꯑꯗꯨꯒ ꯀꯣꯏꯂꯥꯁ ꯊꯥꯅꯤ ꯍꯥꯏꯔꯒ ꯄ꯭ꯔꯞ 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 ꯁꯤ ꯇꯧꯊꯣꯛꯑꯒ ꯑꯩꯈꯣꯏꯒꯤ ꯑꯦꯛꯁꯤꯗꯦꯟ ꯇꯣꯏꯅ ꯊꯣꯛꯆꯜꯂꯛꯄ, ꯀꯣꯝꯖꯥꯎ ꯀꯣꯝꯖꯥꯎ ꯐꯨꯟꯗꯗꯅ ꯉꯁꯤꯐꯥꯎ ꯃꯌꯥꯝ ꯑꯃ ꯂꯩꯔꯤꯕꯁꯤꯗ ꯑꯩꯈꯣꯏꯁꯦ ꯄꯦꯟꯗꯗꯅ ꯄ꯭ꯔꯖꯥ ꯃꯌꯥꯝꯁꯤꯡꯁꯤꯅ ꯑꯩꯈꯣꯏꯁꯦ ꯍꯧꯔꯛꯄꯅꯦꯕ꯫ ꯏꯆꯦ, ꯊꯥ ꯀꯌꯥꯃꯨꯛꯇꯤ ꯁꯨꯔꯒꯦ ꯁꯤꯒꯤ ꯂꯝꯕꯤꯁꯦ ꯀꯟꯗꯤꯁꯟ ꯁꯣꯛꯅ ꯂꯩꯔꯛꯏꯁꯦ? ꯑꯁ, ꯃꯁꯤ ꯊꯥꯗꯗꯤ ꯍꯥꯏꯔꯒꯨꯝꯁꯦ, ꯆꯍꯤꯔꯣꯝꯗ ꯑꯣꯏꯅ ꯆꯍꯤ ꯀꯌꯥꯃꯨꯛꯇꯤ ꯁꯨꯔꯦ? ꯆꯍꯤꯁꯦ, ꯆꯍꯤ 4ꯔꯣꯝ ꯑꯗꯨꯃꯥꯏꯅ ꯇꯧꯔꯝꯃꯅꯤ꯫ ꯑꯗꯨꯒ ꯁꯤꯒꯤ ꯍꯥꯏꯋꯦ ꯑꯃꯗꯕꯨ ꯁꯨꯃꯥꯏꯅ ꯂꯩꯔꯤꯕꯁꯦ ꯑꯩꯈꯣꯏ ꯃꯅꯤꯄꯨꯔꯒꯤꯗꯃꯛꯇꯗꯤ ꯌꯥꯝ ꯊꯤꯅ ꯏꯀꯥꯏꯅꯤꯡꯉꯥꯏꯅꯤ꯫ ꯏꯆꯦ, ꯍꯧꯖꯤꯛ ꯃꯈꯥ ꯇꯥꯕ ꯂꯩꯀꯥꯏꯒꯤ ꯃꯤꯅ ꯇꯧꯕꯤꯗꯣꯏꯁꯤ ꯀꯩꯅꯣ? ꯑꯩꯈꯣꯏꯅ ꯀꯣꯏꯂꯥꯁ ꯊꯥꯔꯒ ꯊꯝꯕ, ꯑꯗꯨꯒꯤꯗꯩꯗꯨꯗ ꯑꯩꯈꯣꯏꯅ ꯈꯣꯡꯖꯪꯁꯦ ꯍꯟꯗꯣꯛꯄ, ꯁꯤꯗꯩꯁꯤꯗ ꯑꯣꯏꯅ ꯑꯩꯈꯣꯏ ꯃꯌꯥꯝ ꯑꯃ ꯑꯣꯔꯤꯌꯦꯟꯇꯦꯜ ꯀꯣꯂꯦꯖꯇꯩꯅ ꯈꯨꯝꯕꯣꯡ ꯐꯥꯎꯁꯤꯗꯩꯗ ꯁꯤꯗ ꯃꯌꯥꯝ ꯀ꯭ꯂꯕ ꯃꯌꯥꯝꯁꯤꯅ ꯂꯦꯞꯈ꯭ꯔꯦ ꯑꯗꯨꯗ꯫ ꯑꯩꯈꯣꯏꯁꯦ ꯉꯁꯤꯃꯛꯀꯤꯗꯤ ꯑꯣꯏꯅꯗꯤ ꯍꯣꯔꯦꯟ ꯄꯨꯡ 3-4 ꯁ꯭ꯋꯥꯏ ꯇꯥꯔꯛꯄ ꯁ꯭ꯋꯥꯏꯁꯤꯗ ꯑꯩꯈꯣꯏꯒꯤ ꯃꯩꯔꯥ ꯄꯥꯏꯕꯤ ꯀ꯭ꯂꯕꯀꯤ ꯁꯦꯀ꯭ꯔꯦꯇꯔꯤ ꯃꯌꯥꯝꯁꯤ ꯇꯧꯔꯒ ꯇꯥꯌꯦꯟ ꯀꯣꯂꯣꯝꯒꯤ, ꯑꯩꯈꯣꯏ ꯀꯣꯂꯣꯝ, ꯇꯥꯌꯦꯟꯒꯤ ꯂꯝꯄꯥꯛꯁꯤꯒꯤ ꯀꯝꯃꯨꯅꯤꯇꯤ ꯍꯣꯜꯗ ꯑꯩꯈꯣꯏ ꯃꯤꯇꯤꯡ ꯑꯃ ꯇꯧꯔꯒ ꯑꯗꯨꯗꯩꯗ ꯇꯥꯔꯛꯄ ꯋꯥꯔꯦꯞꯇꯨꯗꯩꯗ ꯑꯩꯈꯣꯏ ꯑꯔꯣꯏꯕ ꯗꯤꯁꯤꯖꯟ ꯑꯣꯏꯁꯦꯅ ꯍꯧꯖꯤꯛ ꯍꯧꯖꯤꯛ ꯐꯥꯎꯕꯒꯤꯗꯤ ꯑꯗꯨꯗ ꯑꯣꯏꯅ ꯂꯩꯖꯔꯤ꯫ ꯑꯩ ꯈꯤꯇꯪ ꯁꯄ꯭ꯂꯤꯃꯦꯟ ꯇꯧꯖꯍꯧꯒꯦ꯫ ꯌꯥꯏ, ꯌꯥꯏ, ꯇꯧꯕꯤꯌꯨ꯫ ꯑꯩꯒꯤ ꯏꯃꯤꯡ ꯈꯣꯡꯖꯥꯄꯣꯝꯕꯤ ꯕꯤꯂꯥꯁꯤꯅꯤ ꯂꯩꯃ, ꯂꯥꯡꯖꯤꯡꯒꯤ ꯑꯣꯏꯅ ꯁꯦꯀ꯭ꯔꯦꯇꯔꯤ ꯑꯣꯏꯖꯕꯅꯦꯕꯀꯣ꯫ ꯍꯧꯖꯤꯛꯁꯦ ꯑꯩ ꯏꯁꯥꯁꯦ ꯄ꯭ꯔꯦꯁ ꯃꯤꯠ ꯇꯧꯕꯗꯤ ꯂꯥꯛꯀꯅꯤ ꯇꯥꯖꯔꯒꯁꯨꯅꯦ, DCꯗ ꯍꯧꯖꯤꯛ ꯄꯨꯡ 1:30 ꯃꯅꯨꯡꯗ ꯔꯤꯄꯣꯔꯠ ꯇꯧ ꯂꯥꯛꯑꯣ꯫ ꯃꯣꯏ ꯊꯤꯀꯥꯁꯨ ꯂꯩꯔꯦ, ꯑꯗꯨꯒ ꯁꯤꯒꯤ ꯔꯥꯝ ꯁꯤꯡ ꯍꯥꯏꯅ ꯃꯌꯥꯡ ꯃꯆꯥꯗꯣ, ꯁꯤ ꯄꯥꯏꯕꯗꯣ, ꯄ꯭ꯔꯣꯖꯦꯛ ꯃꯦꯅꯦꯖꯔꯁꯨ ꯂꯩꯔꯦ, ꯂꯥꯛꯑꯣꯅ ꯐꯣꯟ ꯇꯧꯔꯛꯑꯦꯕ꯫ ꯑꯗꯨ ꯆꯠꯂꯒꯦꯅ ꯇꯧꯕ꯫ ꯑꯗꯨꯒ ꯍꯣꯔꯦꯟ ꯑꯩꯈꯣꯏꯅ ꯑꯥꯗ ꯆꯠꯂꯨꯔꯒ ꯀꯩꯒꯨꯝꯕ ꯌꯥꯅꯕ ꯄꯨꯔꯛꯑꯒꯗꯤ ꯂꯝꯕꯤꯁꯦ ꯍꯥꯡꯕꯒꯤ ꯄ꯭ꯔꯣꯁꯦꯁ ꯂꯥꯛꯑꯒ ꯍꯥꯡꯒꯅꯦꯕꯀꯣ꯫ ꯑꯗꯨ ꯀꯩꯒꯨꯝꯕ DCꯗ ꯍꯧꯖꯤꯛ ꯋꯥꯔꯤ ꯁꯥꯟꯅꯕꯁꯤꯗ ꯌꯥꯅꯕ ꯄꯨꯔꯛꯇ꯭ꯔꯒꯗꯤ ꯃꯣꯏꯅ ꯍꯣꯏ ꯃꯇꯝꯗꯨꯃ ꯁꯤ ꯇꯧꯒꯦ ꯍꯥꯏꯕꯒꯤ ꯄꯣꯠꯇꯨ ꯍꯥꯏꯔꯒ ꯃꯣꯏꯅ ꯂꯩꯕꯥꯛ ꯅꯨꯡ ꯀꯩ ꯊꯥꯕ ꯈꯣꯠꯄ ꯄ꯭ꯔꯣꯁꯦꯁ ꯄꯨꯔꯛꯀꯥꯟꯗ ꯂꯝꯕꯤ ꯍꯥꯡꯉꯅꯦꯕ꯫ ꯑꯗꯨ ꯅꯠꯇ ꯇꯥꯔꯒꯗꯤ ꯑꯩꯈꯣꯏꯁꯦ ꯍꯟꯕ ꯂꯩꯔꯣꯏ꯫ ꯑꯗꯨꯒꯤ ꯃꯊꯛꯇ ꯑꯃꯨꯛꯁꯨ ꯁꯤꯗꯩ ꯍꯦꯟꯅ ꯀꯟꯕ, ꯍꯥꯏꯗꯤ ꯂꯝꯕꯤ ꯍꯧꯖꯤꯛꯇꯤ ꯈꯔ ꯐꯥꯎ ꯈꯣꯠ ꯆꯠꯄ ꯌꯥꯏꯗꯅꯀꯣ, ꯁꯨꯛꯌꯥ ꯌꯥꯗꯕꯒꯤ BJP ꯇꯧꯈꯥꯏꯒꯅꯦꯕ꯫ ꯑꯗꯨꯒꯤ ꯔꯤꯄꯣꯔꯠꯁꯦ ꯐꯥꯕ ꯂꯥꯛꯄꯗ ꯑꯩ ꯐꯥꯖꯁꯅꯨ, ꯀꯩꯁꯨ ꯕꯦꯔꯥ ꯂꯩꯇꯦꯕ꯫ ꯄ꯭ꯔꯖꯥꯒꯤꯅ ꯑꯩꯈꯣꯏꯗꯤ ꯃꯃꯥꯡꯗ ꯍꯧꯖꯤꯛ ꯍꯧꯖꯤꯛ ꯀꯌꯥꯔꯛ ꯇꯧꯔꯦ꯫ ꯍꯥꯏꯗꯤ ꯏꯁꯤꯡ ꯈꯔ ꯆꯥꯏꯔ ꯇꯣꯛꯈ꯭ꯔꯦꯕꯀꯣ꯫ ꯑꯩꯈꯣꯏ ꯕꯁ ꯏꯁꯤꯡ ꯆꯥꯏꯔꯗꯤ ꯀꯣꯏꯂꯥꯁ ꯊꯥꯕ ꯍꯥꯏꯁꯤꯗꯤ ꯐꯨꯠ 1-2 ꯊꯥꯕ ꯌꯥꯕ ꯅꯠꯇꯕꯅꯤꯅ ꯑꯩꯈꯣꯏ ꯑꯗꯨꯝ ꯈꯥꯡꯖꯔꯦꯕ ꯃꯇꯝꯁꯤ ꯉꯥꯏꯔꯒ꯫ ꯍꯧꯖꯤꯛꯇꯤ ꯂꯝꯕꯤ ꯅꯥꯀꯟ ꯅꯥꯀꯟꯗ ꯂꯩꯕ ꯑꯉꯥꯡ ꯅꯨꯄꯤꯁꯤꯡꯁꯦ ꯂꯣꯏ ꯅꯥꯔꯦ꯫ ꯑꯗꯩ ꯏꯁꯥꯃꯛꯁꯨ ꯍꯤꯗꯥꯛ ꯂꯨꯄꯥ 10,000-20,000 ꯍꯤꯗꯥꯛ ꯆꯥꯔꯕꯅꯤ, ꯏꯁꯥꯃꯛꯁꯨ ꯑꯁꯃꯥ ꯂꯥꯛꯑꯦꯕ, ꯎꯐꯨꯟꯁꯤꯅ ꯐꯨꯜꯂꯕꯅꯤꯅ꯫ ꯑꯗꯨ ꯑꯩꯉꯣꯟꯗ ꯍꯦꯟꯕ ꯑꯍꯟ ꯀꯌꯥ ꯀꯌꯥ ꯏꯆꯦ ꯂꯩꯕ ꯃꯌꯥꯝ ꯁ꯭ꯋꯥꯏꯗ ꯂꯩꯕ ꯑꯉꯥꯡꯁꯦ ꯅꯥꯕꯗ ꯑꯗꯨꯝ ꯍꯥꯏꯗꯤꯅꯦ, ꯀꯩꯒꯨꯝꯕ ꯌꯦꯡꯕꯤ ꯇꯥꯔꯒꯁꯨ ꯆꯦꯜꯂ ꯄꯨꯊꯣꯛ ꯉꯝꯅꯔꯅꯦꯕ꯫ ꯍꯥꯏꯗꯤ ꯅꯥꯀꯟ ꯅꯥꯀꯟ ꯂꯣꯏꯅꯃꯛ ꯅꯥꯗꯕ ꯃꯤ ꯑꯝꯇ ꯌꯥꯎꯁꯜꯂꯛꯇ꯭ꯔꯦꯕ꯫ ꯑꯗꯨꯒꯤ ꯏꯆꯦ, ꯃꯊꯛꯇ ꯀꯩꯅꯣꯝꯇ ꯍꯪꯍꯧꯒꯦ꯫ ꯃꯦꯟ ꯔꯦꯁꯄꯣꯟꯁꯤꯕꯤꯂꯤꯇꯤ ꯍꯥꯏꯇꯥꯔꯦ, ꯃꯁꯤ ꯀꯟꯁꯔꯟ DCꯒꯤ ꯑꯣꯏꯗꯣꯏꯔꯥ, ꯂꯣꯀꯦꯜ MLAꯒꯤ ꯑꯣꯏꯗꯣꯏꯔꯥ, ꯀꯅꯥꯗ ꯃꯔꯥꯜ ꯁꯤꯅꯤꯡꯉꯤ ꯃꯁꯤꯒꯤ ꯃꯇꯥꯡꯁꯦ? ꯁꯤꯒꯤꯁꯦ ꯀꯟꯁꯔꯟꯗꯁꯨ ꯁꯤꯅꯤꯡꯉꯤ, ꯑꯩꯈꯣꯏ ꯂꯣꯀꯦꯜ MLAꯁꯨ ꯁꯤꯅꯤꯡꯉꯤ꯫ ꯁꯤꯅꯤꯡꯉꯤ ꯍꯥꯏꯕꯗꯤ ꯂꯣꯀꯦꯜ ꯑꯃꯒꯤ MLA circle ꯑꯃ ꯑꯣꯏꯅ ꯑꯩꯈꯣꯏꯒꯤ ꯁꯦꯡ ꯍꯥꯏꯔ ꯁꯥꯄꯣꯟꯒꯤ ꯇꯥꯃꯣ ꯀꯦꯕ ꯂꯩꯔꯤꯅꯦꯕ꯫ ꯃꯥ ꯃꯁꯥ ꯂꯥꯛꯑꯒꯅꯦ ꯑꯩꯈꯣꯏꯗ ꯈꯤꯇꯪ ꯕꯟ ꯇꯧꯕꯁꯦ ꯅꯨꯃꯤꯠ 4 ꯁꯨꯔꯛꯄ ꯍꯥꯏꯁꯤꯗꯤ ꯑꯉꯥꯡ ꯁ꯭ꯀꯨꯜ ꯀꯥꯕ ꯂꯦꯞꯄꯛꯑꯕꯅꯤ, ꯏꯁꯤꯡ ꯃꯩ ꯂꯣꯏ ꯊꯤꯡꯉꯦ, ꯁꯥꯎꯅꯤꯡꯉꯕꯅꯤ ꯑꯩꯈꯣꯏꯁꯨꯀꯣ꯫ ꯃꯤꯗꯤꯌꯥꯗ ꯍꯥꯏꯕ ꯋꯥꯅꯤ, ꯑꯩꯈꯣꯏ ꯇꯧꯗ ꯌꯥꯗꯕ, ꯁ꯭ꯀꯨꯜ ꯁꯥꯇ꯭ꯔ ꯊꯥꯗ ꯌꯥꯗꯕ, ꯃꯩꯒꯤ ꯊꯥꯗ ꯌꯥꯗꯕ, ꯁꯤ ꯃꯌꯥꯝꯁꯦ ꯁꯥꯎꯅꯤꯡꯕꯗꯤ ꯑꯩꯈꯣꯏ ꯄꯥꯛ ꯑꯣꯏ ꯊꯝꯃꯦꯕ, ꯁꯨꯝ ꯁꯪꯒꯣꯜ ꯃꯔꯤꯅ ꯉꯝꯃꯛꯇ꯭ꯔꯕꯅꯤꯅ꯫ 4ꯅꯤ ꯁꯨꯔꯛꯑꯁꯤꯐꯥꯎ ꯁꯔꯀꯥꯔ MLA ꯑꯃ ꯑꯣꯏꯅ ꯃꯥꯅ ꯂꯥꯛꯑꯒꯅꯦꯀꯣ, ꯍꯧꯖꯤꯛ ꯃꯥ ꯀꯔꯤꯝꯇ ꯄꯥꯏꯗꯦ ꯍꯥꯏꯔꯒꯁꯨ, ꯑꯦ, ꯏꯆꯥꯁꯦ, ꯏꯅꯥꯎꯁꯦ, ꯑꯩꯒꯤ ꯃꯥꯒꯤ ꯄ꯭ꯔꯖꯥꯅꯦꯕ, ꯃꯥꯒꯤ ꯀꯩꯅꯣꯅꯦꯕ꯫ ꯑꯗꯨ ꯀꯔꯤꯝꯇ ꯇꯧꯕꯤꯗꯅ ꯃꯥꯅ ꯍꯧꯖꯤꯛ ꯀꯔꯤꯝ ꯍꯥꯏꯔꯛꯇꯕ ꯍꯥꯏꯁꯦ ꯑꯩꯈꯣꯏ ꯃꯉꯣꯟꯗ ꯄꯦꯟꯗꯕꯗꯤ ꯌꯥꯝ ꯂꯩꯔꯦꯕ꯫ ꯑꯗꯨ ꯉꯁꯤꯁꯦ ꯑꯩꯈꯣꯏ, ꯍꯥꯏꯗꯤ ꯑꯣꯔꯤꯌꯦꯟꯇꯦꯜ ꯀꯣꯂꯦꯖꯇꯒꯤꯅ ꯄꯥꯠꯁꯣꯏꯐꯥꯎꯒꯤ ꯃꯩꯔꯥ ꯑꯗꯒꯤ ꯀ꯭ꯂꯕꯁꯤ ꯎꯅꯖꯔꯨꯏꯕ ꯉꯁꯥꯏ ꯑꯌꯨꯛꯁꯦ ꯆꯠꯂꯒ꯫ ꯑꯗꯨ ꯍꯧꯖꯤꯛ ꯑꯩ ꯆꯥꯛ ꯈꯣꯝ ꯆꯥ ꯊꯣꯛꯆꯔꯛꯄꯅꯤ꯫ DCꯗ ꯄꯨꯡ 4ꯗ, ꯄꯨꯡ 3ꯗ ꯃꯤꯇꯤꯡ ꯇꯧꯁꯦ ꯍꯥꯏꯕꯗꯨꯅ ꯍꯧꯖꯤꯛ DCꯗ ꯂꯥꯛꯑꯣ ꯈꯨꯗꯛꯇ ꯐꯣꯟ ꯇꯧꯁꯜꯂꯛꯄꯅꯦꯕ꯫ ꯑꯗꯨ ꯏꯁꯥꯁꯦ DC ꯆꯠꯀꯦ ꯊꯣꯛꯆꯔꯛꯄꯅꯦꯕ꯫ ꯑꯗꯨ ꯍꯣꯔꯦꯟ ꯌꯥꯅ ꯄꯨꯔꯛꯇ꯭ꯔꯒꯗꯤ ꯑꯩꯈꯣꯏꯗꯤ ꯁꯤꯗꯩꯁꯤꯗ ꯇꯧꯔꯤꯕ ꯕꯟꯁꯤꯡ ꯑꯁꯤ ꯀꯟꯕꯨ ꯀꯟꯗꯦ ꯍꯥꯏꯒꯦꯀꯣ, ꯄꯥꯏꯞ ꯊꯤꯡꯕꯅꯤꯅ ꯂꯝꯕꯤ ꯄꯨꯔꯥ ꯇꯧꯈꯥꯏꯒꯅꯦꯕ꯫ ꯑꯗꯨ ꯂꯝꯕꯤ ꯇꯧꯈꯥꯏꯕ ꯃꯇꯝꯗꯨꯗꯅꯦ ꯑꯗꯨꯝ ꯃꯤꯗꯤꯌꯥꯗ ꯁꯧꯕꯤꯔꯝꯒꯅꯤ, ꯃꯌꯥꯝꯁꯨ ꯈꯪꯉꯝꯒꯅꯤ꯫ ꯑꯩ ꯂꯝꯕꯤ ꯇꯧꯈꯥꯏꯕꯒꯤ ꯑꯩꯅ ꯇꯧꯈꯥꯏꯕꯅꯦ, ꯑꯩ ꯂꯦꯞꯄꯒ BJP ꯇꯧꯈꯥꯏꯍꯟꯅꯦꯕ, ꯀꯅꯥꯝꯇ ꯃꯔꯥꯜ ꯁꯤꯍꯜꯂꯣꯏꯕ꯫ ꯀꯔꯤ ꯃꯔꯝꯒꯤ ꯁꯤꯗ ꯅꯥꯔꯤꯕ ꯈꯣꯠꯂꯤꯕ ꯃꯌꯥꯝꯁꯤꯕꯨ ꯁꯔꯀꯥꯔꯅ ꯂꯥꯏꯌꯦꯡꯕꯤꯗꯣꯔꯤꯕ꯭ꯔꯥ, ꯀꯅꯥꯅ ꯂꯥꯏꯌꯦꯡꯕꯤꯗꯣꯏꯅꯣꯕ? ꯂꯝꯕꯤꯁꯤ ꯀꯣꯏꯂꯥꯁ ꯊꯥꯅꯤ ꯊꯥꯅꯤ ꯀꯌꯥꯝ ꯁꯨꯔꯦ, ꯑꯗꯩ ꯎꯀꯨ ꯐꯥꯠꯇꯣꯛꯑꯝꯗꯅ ꯑꯍꯤꯡ ꯀꯌꯥ ꯑꯃ ꯑꯩꯈꯣꯏꯁꯦ ꯇꯨꯝꯗꯅ ꯑꯩꯈꯣꯏ ꯏꯃꯥ ꯏꯕꯦꯟ ꯃꯩꯔꯥ ꯁꯪꯉꯒ ꯑꯇꯥ ꯄꯨꯂꯤꯁꯅꯐꯥꯎꯗ ꯁꯦꯡ ꯍꯥꯏꯅꯤ ꯁꯦꯀ꯭ꯌꯨꯔꯤꯇꯤ ꯂꯥꯛꯄ ꯒꯥꯔꯤꯗꯤ ꯂꯩꯇꯦꯕ, ꯊꯕꯛ ꯍꯜꯂꯛꯄ ꯄꯨꯂꯤꯁꯁꯤꯡꯗꯨꯐꯥꯎꯗ ꯂꯧꯈꯠꯄꯤ ꯄꯥꯏꯕꯤꯌꯨ ꯌꯥꯗꯦꯕ꯫ ꯑꯗꯨꯗꯨꯅ ꯑꯩꯈꯣꯏ ꯏꯆꯥ ꯏꯅꯥꯎ ꯂꯩ ꯃꯌꯥꯝ ꯑꯩꯈꯣꯏ ꯂꯧꯈꯠꯇꯅ ꯗꯥꯛꯇꯔꯗ ꯄꯨꯕ ꯀꯌꯥ ꯑꯗꯨꯃꯥꯏꯅ ꯇꯧꯔꯦ꯫ ꯁꯤ ꯃꯤ ꯂꯩꯇꯕꯐꯥꯎ ꯌꯥꯎꯔꯦ꯫ ꯑꯗꯨ ꯏꯁꯤꯡ ꯆꯥꯏꯅꯤ ꯍꯥꯏꯔꯝ ꯅꯣꯡꯉꯥꯜ ꯏꯁꯤꯡ ꯈꯔ ꯆꯥꯏꯔꯝꯃ ꯎꯠ ꯆꯥꯏꯔꯝꯃ ꯊꯝꯕꯩ ꯊꯕꯛꯇꯣ ꯑꯩꯈꯣꯏ ꯍꯟꯗꯛꯇꯤ ꯌꯥꯔꯔꯣꯏꯕ꯫ ꯏꯁꯤꯡ ꯆꯥꯏꯔꯒ ꯂꯝꯕꯤ ꯀꯣꯏꯂꯥꯁ ꯊꯥꯒꯦ ꯍꯥꯏꯔꯒꯁꯨ ꯍꯟꯗꯛꯇꯤ ꯁꯨꯌꯥ ꯌꯥꯔꯔꯣꯏ꯫ ꯀꯣꯏꯂꯥꯁꯀꯤ ꯄ꯭ꯔꯣꯁꯦꯁ ꯎꯗ꯭ꯔꯤ ꯐꯥꯎꯗꯤ ꯑꯩꯈꯣꯏ ꯍꯟꯕ ꯍꯦꯛꯇ ꯆꯪꯁꯤꯟꯈꯤꯅꯦꯕ꯫ ꯑꯗꯨꯕꯨ ꯆꯍꯤ ꯍꯦꯟꯅ ꯉꯁꯤꯗꯤ ꯄꯥꯏꯞ ꯈꯔ ꯊꯝꯕꯩ ꯋꯥꯅꯤ, ꯑꯩꯈꯣꯏ ꯃꯤ ꯈꯔ ꯊꯣꯛꯑꯒ ꯆꯍꯤ ꯍꯦꯟꯅ ꯀꯟꯕ ꯂꯝꯕꯤꯁꯦ ꯄꯨꯔꯥ ꯇꯧꯊꯣꯛꯀꯅꯦꯕ ꯆꯠꯄ ꯌꯥꯗꯅꯕꯒꯤ꯫ ꯑꯗꯨꯒ ꯃꯩ ꯏꯁꯤꯡ ꯁꯥꯇ꯭ꯔꯁꯤꯡꯁꯨ ꯄꯨꯂꯞ ꯊꯤꯡꯖꯤꯜꯂꯅꯦꯕ ꯁꯤꯒꯤ ꯃꯈꯥ ꯇꯥꯔꯛꯄꯗꯗꯤ꯫ ꯑꯩꯈꯣꯏ ꯑꯀꯟꯕ ꯁꯤꯗꯒꯤ ꯍꯦꯟꯅ ꯅꯣꯡ ꯅꯤꯅꯤ ꯐꯥꯎꯗꯤ ꯑꯩꯈꯣꯏ ꯊꯥꯔꯝꯃꯤ, ꯅꯨꯃꯤꯠ ꯅꯤꯅꯤ ꯐꯥꯎꯗꯤ꯫ ꯑꯗꯣ ꯁꯤꯒꯤ ꯃꯈꯥ ꯇꯥꯕꯗꯗꯤ ꯃꯩ ꯏꯁꯤꯡ ꯀꯔꯤ ꯀꯔꯥ, ꯑꯩꯈꯣꯏꯒꯤ ꯑꯉꯥꯡ ꯁ꯭ꯀꯨꯜ ꯆꯠꯂꯤꯕ ꯚꯦꯟ ꯂꯣꯏꯅꯃꯛꯁꯨ ꯑꯩꯈꯣꯏ ꯊꯤꯡꯖꯤꯜꯂꯅꯦꯕ꯫ ꯅꯠꯇ ꯇꯥꯔꯒꯗꯤ ꯑꯩꯈꯣꯏꯁꯦ ꯀꯌꯥꯝ ꯀꯨꯏꯅ ꯁꯔꯀꯥꯔꯅ ꯂꯥꯛꯑꯒ ꯑꯩꯈꯣꯏꯁꯤꯡꯁꯦ ꯂꯥꯏꯌꯦꯡꯕꯤꯒꯗꯣꯏꯅꯣꯕ? ꯁꯤꯒꯤ ꯎꯐꯨꯟꯁꯤꯡꯁꯦ ꯃꯔꯛꯁꯤꯗ ꯑꯩꯈꯣꯏ ꯀꯌꯥꯝ ꯀꯨꯏꯅ ꯅꯥꯛ ꯌꯦꯠꯇ ꯇꯥꯔꯤꯕ ꯌꯨꯝꯁꯤꯡꯁꯦ ꯑꯩꯈꯣꯏ ꯍꯤꯡꯉꯒ ꯂꯩꯕ ꯉꯝꯒꯗꯣꯏꯅꯣꯕ?